ꯀꯔꯝꯕ ꯂꯧꯔꯒꯦ? ꯍꯌꯦꯡ ꯑꯩꯈꯣꯏ ꯅꯥꯎꯕ ꯄꯨꯔꯛꯄꯗꯒꯤ ꯂꯣꯏꯅ ꯌꯦꯡꯉꯣꯁꯦ꯫ ꯈꯧꯅꯥꯎꯁꯦ ꯄꯨꯔꯥ ꯐꯥꯖꯤꯟꯈ꯭ꯔꯦꯕꯀꯣ꯫ ꯈꯧꯅꯥꯎ ꯐꯥꯖꯤꯜꯂꯒ, ꯐꯥꯖꯤꯜꯂꯦꯅ ꯆꯠꯇꯕꯗꯤ ꯌꯥꯗꯦ, ꯆꯠꯅꯤꯡꯉꯤ, ꯅꯣꯡ ꯐꯥꯗꯣꯛ ꯂꯥꯛꯆꯕꯅꯤꯅ꯫ ꯑꯋꯥꯊꯕꯤꯁꯨ ꯐꯖꯩꯌꯦ꯫ ꯑꯩ ꯀꯨꯝꯊꯔꯛꯑꯕꯅꯦ ꯑꯩꯁꯦ꯫ ꯌꯥꯝ ꯂꯩ꯫ ꯍꯧꯅꯕꯤꯅꯤꯅꯦ ꯍꯥꯞꯄꯤꯁꯦ, ꯍꯥ? ꯍꯣꯏ, ꯌꯥꯏ, ꯌꯥꯏ꯫ ꯍꯥꯞꯇ ꯌꯥꯗꯕ ꯄꯣꯠꯅꯤ ꯁꯤꯁꯦ, ꯀꯕꯣꯛꯁꯦ꯫ ꯑꯩ ꯍꯋꯥꯏ ꯆꯥ ꯂꯣꯟꯕꯒꯤ ꯉꯥꯔꯨꯕꯥꯛꯇꯣ ꯁꯒꯥꯏꯔꯦꯕꯀꯣ꯫ ꯁꯤꯗꯅꯦ ꯑꯩꯅ ꯃꯅꯤꯄꯨꯔ ꯂꯥꯛꯅꯤꯡꯉꯤꯁꯦ ꯍꯧꯖꯤꯛ ꯀꯩꯊꯦꯜ ꯍꯜꯂꯛꯄꯗ ꯌꯦꯡꯉꯣ꯫ ꯁꯤꯁꯨ ꯏꯅꯤꯡꯕ ꯑꯩꯅ ꯇꯧꯔꯤꯁꯦ꯫ ꯑꯗꯒꯤ ꯁꯤꯁꯨ ꯌꯥꯝ ꯐꯖꯗ꯭ꯔꯥ ꯌꯦꯡꯉꯨꯅꯦ꯫ ꯑꯁ꯫ ꯏꯅꯝꯃ ꯑꯝꯇ ꯈꯟꯕꯤꯌꯣꯕ, ꯑꯩ ꯈꯟꯐꯝ ꯈꯪꯗ꯭ꯔꯦꯕ ꯐꯅꯦꯛꯁꯦ꯫ ꯍꯦꯜꯂꯣ ꯃꯌꯥꯝ, ꯈꯨꯔꯨꯝꯖꯔꯤ ꯃꯌꯥꯝ꯫ ꯑꯩꯈꯣꯏꯁꯦ ꯀꯩꯅꯣꯅꯦ, ꯑꯩꯈꯣꯏ ꯏꯅꯝꯃꯅꯦ, ꯑꯗꯒꯤ ꯏꯆꯥꯅꯨꯄꯥ ꯍꯥꯏꯇꯥꯔꯦ, ꯏꯆꯦꯒꯤ ꯑꯍꯟꯒꯤ ꯃꯆꯥꯅꯨꯄꯥ꯫ ꯑꯩꯈꯣꯏ ꯌꯨꯝꯁꯦ ꯀꯩꯅꯣꯅꯦ, ꯃꯉꯥꯅꯤ ꯆꯥꯛꯀꯧꯕꯁꯦ ꯍꯌꯦꯡꯅꯦꯕꯀꯣ꯫ ꯑꯗꯨꯒꯤ ꯑꯩꯈꯣꯏꯒꯤ ꯃꯧꯅ ꯄꯨꯒꯗꯕ ꯑꯆꯥꯄꯣꯠ ꯀꯩꯀꯥ ꯂꯩꯕ ꯆꯠꯂꯤꯅꯦ, ꯍꯩ ꯔꯥ ꯀꯩꯀꯥ꯫ ꯑꯗꯣ ꯁꯤ ꯂꯣꯏꯔꯒ ꯑꯩꯒꯤ ꯍꯌꯦꯡ ꯁꯦꯠꯀꯗꯕ ꯐꯤ, ꯐꯅꯦꯛ ꯀꯩꯀꯥ ꯑꯩꯈꯣꯏꯒꯤ ꯁꯨꯕꯥꯁꯤꯅꯤ ꯀꯂꯦꯛꯁꯟꯗꯒꯤ MUꯒꯤꯗ, MU ꯑꯣꯄꯣꯖꯤꯠꯇ ꯂꯩꯕꯗꯣ, ꯑꯗꯨꯗ ꯑꯃꯨꯛ ꯆꯠꯇꯣꯏꯅꯤ꯫ ꯑꯗꯣ ꯀꯩꯅꯣ ꯇꯧꯋꯦ, ꯑꯁ, ꯊꯕꯛꯁꯦ ꯌꯥꯝ ꯊꯨꯅ ꯂꯣꯏꯒꯗꯕꯁꯦ ꯁ꯭ꯋꯥꯏꯁꯦ ꯂꯝꯕꯤꯁꯦ ꯌꯥꯝ ꯆꯤꯟꯕ ꯍꯥꯏꯇꯥꯔꯦꯀꯣ꯫ ꯑꯗꯨꯅ ꯀꯩꯅꯣ ꯇꯧꯋꯦ, ꯂꯝꯕꯤ ꯁꯣꯔꯣꯛ ꯐ ꯇꯥꯔꯒꯗꯤ ꯌꯥꯝ ꯉꯟꯅ ꯌꯧꯒꯗꯣ, ꯍꯥꯏꯕꯗꯤ ꯌꯥꯝ ꯊꯨꯒꯗꯕꯗꯣ, ꯊꯕꯛ ꯑꯃ ꯆꯠꯄꯗ ꯑꯗꯨꯝ ꯀꯨꯏꯅ ꯀꯨꯏꯅ ꯑꯗꯨꯝ ꯆꯠꯂꯦ꯫ ꯑꯗꯨꯅ ꯑꯩꯈꯣꯏ ꯏꯅꯝꯃ ꯏꯕꯥꯅꯤ ꯈꯔ ꯉꯟꯅ ꯆꯠꯁꯦꯅ ꯅꯥꯎꯕꯒ ꯑꯩꯈꯣꯏ ꯌꯨꯝꯁꯦ ꯍꯧꯖꯤꯛ ꯄꯨꯡ 12:30 ꯇꯥꯔꯦ꯫ ꯑꯗꯨꯗ ꯑꯩꯈꯣꯏꯁꯦ ꯍꯥꯟꯅ ꯑꯗꯨ ꯂꯩꯔꯨꯔꯒ ꯑꯩꯒꯤ ꯐꯤꯒꯤ ꯑꯃꯨꯛ ꯈꯜꯂꯨꯗꯣꯏꯅꯤ ꯇꯧꯔꯤꯁꯦ꯫ ꯃꯅꯤꯄꯨꯔꯗ ꯂꯩꯕꯁꯦ ꯑꯃꯔꯣꯝꯗ ꯌꯥꯝ ꯅꯨꯡꯉꯥꯏ, ꯊꯕꯛꯀꯁꯦ ꯁꯨꯃꯥꯏꯅ ꯇꯧꯔꯒ ꯁꯨꯝ ꯑꯗꯨꯝ ꯀꯩꯅꯣ ꯇꯧꯗꯕꯗꯣ, ꯁꯪꯗꯕꯗꯣ, ꯈꯪꯉꯕ꯭ꯔꯥ? ꯃꯇꯝ ꯈꯔꯒꯤ ꯊꯣꯔꯛꯄꯅꯤꯅ ꯂꯣꯏ ꯁꯨꯅꯕ ꯃꯌꯥꯝ ꯆꯠꯄꯗꯣ꯫ ꯑꯗꯨ ꯂꯩꯔꯨꯔꯁꯤ꯫ ꯀꯩꯀꯥ ꯂꯩꯕꯅꯣ ꯌꯥꯕꯅꯦ꯫ ꯑꯁ, ꯄꯣꯠ ꯐꯖꯕ ꯍꯦꯟꯂꯨꯝ ꯀꯩꯅꯣꯒꯤ ꯌꯥꯝ, ꯍꯦꯟꯗꯤꯀ꯭ꯔꯥꯐꯀꯤ ꯌꯥꯝ ꯌꯥꯎꯋꯦ꯫ ꯃꯤꯛꯁ ꯐ꯭ꯔꯨꯠꯇꯣ ꯂꯧꯔꯣ꯫ ꯌꯦꯡꯒꯦ, ꯌꯦꯡꯒꯦ꯫ ये पैकेट खराब हो गया भाई। ꯑꯐꯕ ꯈꯜꯂꯣ꯫ ये बस लो, लो। ये वाला बदलो। ꯍꯩꯈ꯭ꯔꯕꯁꯦ, ꯁꯦ ꯌꯨꯝ ꯄꯥꯟꯕ ꯍꯩꯈ꯭ꯔꯕꯅꯦ꯫ ꯑꯩꯒꯤ ꯀꯩꯅꯣ ꯇꯧꯕꯤꯌꯨ꯫ ꯀꯔꯝꯕ ꯂꯧꯔꯒꯦ? ꯍꯩꯔꯦ, ꯑꯩꯈꯣꯏ ꯅꯥꯎꯕ ꯄꯨꯔꯛꯄꯗꯒꯤ ꯂꯣꯏꯅ ꯌꯦꯡꯉꯣꯁꯦ꯫ ꯅꯥꯎꯕ ꯍꯥꯏꯔꯦꯗꯅ꯫ ꯑꯩ ꯒꯥꯔꯤꯗ ꯐꯝꯍꯧꯔꯦ, ꯎꯐꯨꯜ ꯃꯌꯥꯝꯗꯣ ꯈꯥꯡ ꯉꯝꯗ꯭ꯔꯕ꯫ ꯌꯨꯕꯤ ꯄꯨꯗꯨꯔꯣ? ꯑꯩꯁꯦ ꯍꯩ ꯌꯥꯝ ꯁꯤꯡꯕꯤꯅꯦ ꯑꯩꯅꯒ꯫ ꯌꯥꯝ ꯅꯨꯡꯉꯥꯏꯅꯦ ꯍꯩ ꯌꯣꯟꯐꯝꯁꯦ꯫ ꯁ꯭ꯋꯥꯏꯗ ꯕꯖꯥꯔ ꯌꯧꯗꯕꯤꯗꯀꯣ, ꯎꯔꯤꯄꯣꯛꯀꯤꯗꯨꯗ꯫ ꯑꯩꯁꯦ ꯆꯠꯄꯗꯤ ꯌꯥꯝ ꯌꯥꯎꯖꯅꯤꯡꯕ, ꯑꯗꯣ ꯎꯐꯨꯜꯅꯗꯤ ꯌꯥꯗ꯭ꯔꯦ꯫ ꯂꯣꯛꯁꯦ, ꯈꯧꯅꯥꯎꯁꯦ ꯄꯨꯔꯥ ꯐꯥꯖꯤꯟꯈ꯭ꯔꯦꯕꯀꯣ꯫ ꯈꯧꯅꯥꯎ ꯐꯥꯖꯤꯜꯂꯦꯅ ꯆꯠꯇꯕꯗꯤ ꯌꯥꯗꯦ, ꯆꯠꯅꯤꯡꯉꯤ, ꯅꯣꯡ ꯐꯥꯗꯣꯛ ꯂꯥꯛꯆꯕꯅꯤꯅ꯫ ꯑꯗꯨꯅ ꯂꯥꯛꯏꯅꯤ, ꯏꯟꯅꯔꯛꯏꯅꯦ ꯑꯩꯁꯨ ꯂꯥꯛꯀꯦꯅ, ꯑꯩꯒ ꯆꯠꯂꯨꯁꯦꯅ꯫ ꯑꯗꯣ ꯁꯤꯒꯤ ꯍꯩ ꯌꯣꯟꯐꯝꯁꯦ ꯕꯖꯥꯔ ꯌꯧꯗ꯭ꯔꯤꯁꯦꯀꯣ, ꯌꯥꯝ ꯅꯨꯡꯉꯥꯏꯔꯦ ꯃꯐꯝꯁꯦ꯫ ꯕꯖꯥꯔ ꯍꯥꯏꯁꯤꯅ ꯑꯃꯨꯛ ꯒꯥꯔꯤ ꯈꯥꯝꯐꯝ ꯈꯣꯠꯄ ꯃꯊꯥ ꯁꯥꯏꯗꯅꯀꯣ꯫ ꯑꯗꯣ ꯁꯤ ꯎꯔꯤꯄꯣꯛꯀꯤꯁꯦ ꯌꯥꯝ ꯅꯨꯡꯉꯥꯏꯔꯕ ꯋꯥꯅꯤꯁꯦ꯫ ꯑꯋꯥꯊꯕꯤꯁꯨ ꯐꯖꯩꯌꯦ꯫ ꯑꯩ ꯀꯨꯝꯊꯔꯛꯑꯕꯅꯦ ꯑꯩꯁꯦ꯫ ꯐꯝ ꯂꯩꯕ ꯑꯃꯨꯛ ꯇꯜꯂꯛꯇꯅ꯫ ꯑꯩꯈꯣꯏ ꯈꯜꯂꯕꯣ? ꯐꯖꯗ꯭ꯔꯥ? ꯍꯧꯅꯕꯤꯅꯤꯅꯦ ꯍꯥꯞꯄꯤꯁꯦ, ꯍꯥ? ꯍꯣꯏ, ꯌꯥꯏ, ꯌꯥꯏ꯫ ꯍꯥꯞꯇ ꯌꯥꯗꯕ ꯄꯣꯠꯅꯤ ꯁꯤꯁꯦ, ꯀꯕꯣꯛꯁꯦ꯫ 50 ꯍꯥꯏꯕꯗ ꯄꯤꯕꯤꯌꯨꯅꯦ꯫ ꯀꯩꯁꯥꯝꯄꯥꯠꯇ ꯏꯅꯛ ꯅꯛꯅꯦ, ꯅꯛꯄꯨꯗꯤ ꯅꯛꯅꯩꯕ꯫ ꯑꯩ ꯍꯋꯥꯏ ꯆꯥ ꯂꯣꯟꯕꯒꯤ ꯉꯥꯔꯨꯕꯥꯛꯇꯣ ꯁꯒꯥꯏꯔꯦꯕꯀꯣ꯫ ꯑꯗꯨꯅ ꯁꯤꯃꯒ, ꯑꯗꯒꯤ ꯏꯃꯣꯏꯅꯨ ꯀꯠꯄꯗ ꯆꯦꯡ ꯍꯥꯞꯄꯒꯤ ꯁꯤꯃꯒ ꯂꯧꯔꯦ꯫ ꯐꯖ ꯐꯖꯕ ꯌꯥꯝ ꯌꯥꯎꯋꯦ ꯁꯤꯁꯦ꯫ ꯁꯤ ꯑꯅꯤꯁꯤ ꯂꯧꯔꯦ꯫ ꯌꯥꯝ ꯁꯤꯠꯂꯣꯀꯣ꯫ ꯁꯤꯁꯦ ꯄꯥꯝꯗꯤ ꯄꯥꯝꯃꯦ, ꯕꯦꯒꯇ ꯍꯥꯞꯄ ꯆꯜꯂꯣꯏꯗꯕ ꯁꯤꯗ꯫ ꯐꯛꯁꯦ ꯄꯥꯝꯃꯦꯕ꯫ ꯆꯜꯂꯣ꯫ ꯄꯤꯛꯇꯛ ꯇꯧꯕꯒꯗꯤ ꯂꯩꯇ꯭ꯔꯣ ꯁꯦ? ꯑꯣ, ꯃꯊꯪ ꯑꯃꯨꯛ ꯂꯥꯛꯑꯒꯦ ꯑꯗꯨꯗꯤ꯫ ꯁꯤꯗꯅꯦ ꯑꯩꯅ ꯃꯅꯤꯄꯨꯔ ꯂꯥꯛꯅꯤꯡꯉꯤꯁꯦ ꯍꯧꯖꯤꯛ ꯀꯩꯊꯦꯜ ꯍꯜꯂꯛꯄꯗ ꯌꯦꯡꯉꯣ꯫ ꯏꯆꯦ, ꯅꯪ ꯈꯣꯡꯎ ꯌꯦꯡꯉꯨꯔꯣ, ꯕꯔ ꯐꯠꯂꯦ꯫ ꯃꯊꯦꯜ ꯃꯌꯥꯝꯁꯦ ꯌꯦꯡꯉꯣ, ꯀꯩꯊꯦꯜ ꯍꯜꯂꯛꯄꯗ꯫ ꯈꯨꯌꯥꯝꯁꯦ ꯌꯦꯡꯉꯣ꯫ ꯏꯅꯥꯎꯄꯥ ꯆꯥꯁꯤ ꯂꯥꯎꯗꯅ꯫ ꯍꯋꯥꯏ꯫ ꯅꯪ ꯅꯨꯄꯤ ꯊꯣꯡꯕꯅꯦ ꯍꯥꯎꯅꯤꯗ ꯂꯥꯎꯗ꯫ ꯏꯅꯥꯎ ꯃꯔꯤꯃꯩ ꯃꯆꯥ ꯁꯨꯛꯇꯅꯦ ꯑꯅꯤꯔꯛ ꯍꯟꯕ ꯌꯥꯕ ꯑꯉꯥꯡ ꯅꯠꯇꯦ꯫ ꯃꯤ ꯖꯣꯇꯣꯟ ꯇꯧꯖꯈ꯭ꯔꯕ꯫ ꯅꯨꯄꯤꯅ ꯊꯣꯡꯒꯦꯔꯥ ꯅꯨꯄꯥꯅ ꯊꯣꯡꯒꯦꯔꯥ ꯃꯥ ꯑꯗꯨꯝ ꯃꯥꯏ ꯆꯥꯔꯤꯕ ꯈꯔ ꯑꯗꯨꯝ ꯆꯥꯔ ꯂꯣꯏꯔꯦ꯫ ꯆꯤꯛꯀꯟ ꯊꯣꯡꯉꯁꯨ ꯆꯤꯛꯀꯟ ꯍꯦꯟꯅ ꯆꯥꯔ ꯆꯥꯛ ꯌꯥꯎꯗꯕ꯫ ꯃꯊꯦꯜ ꯃꯌꯥꯝꯁꯦ ꯌꯦꯡꯉꯣ꯫ ꯌꯦꯡꯉꯣ, ꯆꯥꯛꯍꯋꯥꯏ, ꯃꯌꯥꯝꯅ ꯆꯥꯛꯍꯋꯥꯏ ꯆꯥꯕꯤꯔꯣ ꯍꯥꯏꯕꯗꯣ ꯑꯩꯈꯣꯏ ꯏꯃꯥꯟꯅꯕꯤ ꯑꯥꯗ ꯂꯩꯕ ꯃꯌꯥꯝ꯫ ꯑꯩꯁꯦ ꯍꯧꯖꯤꯛ ꯃꯉꯥꯅꯤ ꯆꯥꯛꯀꯧꯕꯒꯤ ꯀꯩꯅꯣ ꯈꯟꯕ ꯂꯥꯛꯄꯅꯦꯕꯀꯣ, ꯐꯤ ꯈꯟꯕ ꯂꯥꯛꯄꯅꯦ꯫ ꯑꯗꯣ ꯐꯤꯁꯨ ꯌꯥꯎꯔꯦ, ꯑꯩꯁꯦ ꯃꯐꯝ ꯑꯃꯗꯁꯨ ꯆꯠꯂꯔꯣꯏ, ꯑꯃꯗꯁꯨ ꯆꯠꯂꯔꯣꯏ, ꯐꯅꯦꯛꯁꯨ ꯈꯟꯖꯟꯈ꯭ꯔꯒꯦꯅ ꯑꯩꯁꯦ ꯐꯅꯦꯛꯁꯨ ꯌꯦꯡꯉꯤꯅꯤ꯫ ꯂꯣꯏ ꯁꯨꯅꯕ ꯌꯥꯎꯔꯦꯀꯣ, ꯐꯅꯦꯛ ꯑꯗꯒꯤ ꯕ꯭ꯂꯥꯎꯁ ꯀꯩꯀꯥ ꯑꯩꯁꯦ ꯃꯦꯠꯆꯤꯡ ꯆꯥꯟꯅꯕ ꯈꯟꯒꯦꯅ꯫ ꯑꯗꯣ ꯁꯤꯁꯨ ꯏꯅꯤꯡꯕ ꯇꯧꯔꯤꯁꯦ, ꯁꯤꯁꯨ ꯐꯖꯗ꯭ꯔꯥ ꯌꯦꯡꯉꯨꯅꯦ ꯃꯌꯥꯝ꯫ ꯑꯁ, ꯑꯩꯗꯤ ꯉꯥꯎꯔꯦꯕ ꯁꯤꯁꯦ꯫ ꯕ꯭ꯂꯦꯛ ꯑꯣꯏꯅ ꯎꯕꯒꯤ ꯋꯥꯅꯤ꯫ ꯗꯥꯏꯅꯥ, ꯁꯤ ꯕ꯭ꯂꯦꯛ ꯅꯠꯇꯦꯀꯣ꯫ ꯑꯗꯨ ꯒ꯭ꯔꯤꯟ ꯀꯩꯅꯣꯗꯨꯅꯦꯕ꯫ ꯑꯗꯣ ꯁꯤ ꯐꯖꯗ꯭ꯔꯥ ꯌꯦꯡꯉꯨꯅꯦ, ꯁꯤ ꯐꯤꯁꯦ ꯃꯌꯥꯝ꯫ ꯁꯤꯁꯨ ꯏꯅꯤꯡꯕ ꯑꯩꯅ ꯇꯧꯔꯤꯁꯦ꯫ ꯑꯗꯒꯤ ꯁꯤꯁꯨ ꯌꯥꯝ ꯐꯖꯗ꯭ꯔꯥ ꯌꯦꯡꯉꯨꯅꯦ꯫ ꯑꯁ, ꯖꯇ꯭ꯔꯥꯒ ꯄꯨꯕ ꯃꯤꯅꯒ ꯏꯜꯂꯕ, ꯑꯗꯒꯤ ꯑꯁ, ꯀꯦꯊꯕ ꯃꯤꯅꯒ ꯏꯜꯂꯗꯤ ꯌꯥꯝ ꯊꯤꯅ ꯐꯖꯗꯧꯔꯝꯅꯦ꯫ ꯑꯗꯣ ꯑꯩꯈꯣꯏ ꯐꯅꯦꯛꯁꯨ ꯃꯣꯏ ꯃꯦꯠꯆꯤꯡ ꯆꯥꯟꯅꯕ ꯂꯣꯏ ꯂꯩꯕꯅꯤꯅꯀꯣ꯫ ꯃꯥ, ꯕꯦꯒꯁꯨ ꯌꯥꯎꯔꯝꯃꯦ, ꯕꯦꯒꯁꯨ ꯂꯧꯈꯤ ꯌꯥꯔꯦ꯫ ꯂꯣꯏ ꯁꯨꯔꯦ꯫ ꯐꯤꯁꯤꯡꯁꯦ ꯂꯣꯏ ꯐꯖꯩ, ꯂꯣꯏꯅ ꯑꯩꯈꯣꯏꯒꯤ ꯌꯥꯝ ꯌꯨꯅꯤꯛ ꯑꯣꯏꯕ ꯗꯤꯖꯥꯏꯟ, ꯍꯥꯏꯗꯤ ꯌꯥꯝ ꯌꯥꯎꯔꯦꯕ ꯀꯩꯅꯣꯁꯦ꯫ ꯁꯤꯅ ꯂꯨ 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 ꯂꯥꯎꯋꯦ ꯌꯦꯡꯉꯣ, ꯌꯥꯝ ꯐꯖꯩ ꯌꯦꯡꯉꯣ ꯗꯥꯏꯅꯥ꯫ ꯏꯅꯤꯡꯕ ꯏꯅꯤꯡꯕ ꯉꯥꯛꯇ꯫ ꯑꯗꯣ ꯑꯩꯁꯦ ꯍꯧꯖꯤꯛ ꯀꯣꯛ ꯉꯥꯎꯔꯦ, ꯀꯩ ꯈꯟꯗꯣꯏꯅꯣ ꯈꯪꯗꯦ꯫ ꯁꯤꯗꯒꯤ ꯑꯩꯅ ꯀꯩꯅꯣ ꯇꯧꯕꯩ ꯆꯥꯛꯀꯧꯕ ꯏꯟꯂꯥꯛꯇꯣꯏꯁꯦ꯫ ꯑꯗꯣ ꯕ꯭ꯂꯥꯎꯁꯁꯨ ꯃꯌꯥꯝ ꯑꯃ ꯂꯩꯔꯦꯀꯣ꯫ ꯑꯗꯣ ꯑꯩ ꯃꯌꯥꯝ ꯑꯀꯨꯞꯄ ꯃꯔꯣꯟ ꯑꯩꯒꯤ ꯗꯤꯁꯀ꯭ꯔꯤꯞꯁꯟꯗ ꯂꯣꯏꯅ ꯆꯪꯉꯒ ꯌꯦꯡꯕꯤꯌꯨ꯫ ꯃꯐꯝꯁꯦ ꯑꯩꯈꯣꯏ ꯌꯥꯝ ꯂꯥꯏꯅ, ꯍꯥꯏꯕꯗꯤ ꯀꯣꯏꯊꯤ ꯊꯤꯗ꯭ꯔꯁꯨ ꯌꯥꯔꯦꯕ꯫ MUꯒꯤ ꯍꯦꯛ ꯑꯣꯄꯣꯖꯤꯠꯇꯣ, ꯑꯗꯨꯗ, MUꯒꯤ ꯒꯦꯠꯀꯤ ꯑꯣꯄꯣꯖꯤꯠꯇꯨꯗ ꯂꯩꯔꯦ꯫ ꯌꯦꯡꯉꯨꯅꯦ, ꯕ꯭ꯂꯥꯎꯁꯀꯁꯦ ꯐꯖꯗ꯭ꯔꯦ ꯌꯦꯡꯉꯨꯅꯦ꯫ ꯁꯤꯗꯩ ꯑꯗꯨꯝ ꯂꯣꯏ ꯈꯜꯂꯒ, ꯍꯥꯏꯗꯤ ꯈꯣꯡ ꯆꯠꯄ ꯈꯣꯠꯄ ꯊꯤꯕ ꯍꯥꯏꯁꯤꯃꯛꯇꯤ ꯋꯥꯏꯗꯅ꯫ ꯑꯗꯨꯅ ꯑꯩꯈꯣꯏꯅ ꯐꯤ ꯂꯩ ꯇꯥꯔꯒꯁꯨ ꯕ꯭ꯂꯥꯎꯁꯁꯨ ꯂꯩꯕ ꯌꯥꯔꯦ꯫ ꯑꯗꯨꯅ ꯁꯤ ꯆꯥꯟꯅꯔꯅꯤꯀꯣ ꯐꯅꯦꯛꯁꯤꯒ꯫ ꯍꯧꯖꯤꯛ ꯕ꯭ꯂꯥꯎꯁ ꯑꯃꯨꯛ ꯈꯜꯂꯒꯦ꯫ ꯌꯥꯔꯦꯀꯣ ꯗꯥꯏꯅꯥ, ꯊꯤꯔꯗꯤ ꯅꯉꯣꯟ ꯇꯥꯏꯅꯗꯣꯏꯅꯤ꯫ ꯕ꯭ꯂꯥꯎꯁ ꯃꯈꯜ ꯁꯤꯅ꯫ ꯁꯤ ꯑꯗꯨꯝ ꯌꯥꯗꯧ ꯃꯥꯟꯕ꯭ꯔꯥ? ꯁꯤ ꯌꯥꯗꯧ ꯃꯥꯜꯂꯦ꯫ ꯌꯥꯝ ꯐꯖꯔꯦ꯫ ꯁꯤꯁꯨ ꯆꯥꯟꯅꯗꯧ ꯃꯥꯜꯂꯦ꯫ ꯁꯤꯅ ꯆꯥꯟꯅꯗꯧ ꯃꯥꯜꯂꯦ꯫ ꯁꯤꯅ ꯆꯥꯟꯅꯗꯧ ꯃꯥꯜꯂꯦ꯫ ꯑꯩꯁꯦ ꯐꯅꯦꯛꯁꯦ ꯈꯟꯐꯝ ꯈꯪꯗ꯭ꯔꯦꯕꯀꯣ꯫ ꯑꯗꯣ ꯗꯥꯏꯅꯥꯗ ꯁꯦꯠꯍꯜꯂꯒ ꯌꯦꯡꯉꯤꯅꯦ ꯑꯩꯁꯦ ꯐꯅꯦꯛꯁꯦ ꯀꯔꯝꯕ꯫ ꯁ꯭ꯋꯥꯏꯗ ꯂꯥꯛꯑꯣ, ꯗꯥꯏꯅꯥ, ꯁ꯭ꯋꯥꯏꯗ ꯂꯥꯛꯑꯣ꯫ ꯉꯥꯜꯂꯦ꯫ ꯏꯅꯝꯃ, ꯑꯝꯇ ꯈꯟꯕꯤꯌꯣꯕ, ꯑꯩ ꯈꯟꯐꯝ ꯈꯪꯗ꯭ꯔꯦꯕ ꯐꯅꯦꯛꯁꯦ꯫ ꯑꯃꯗ ꯑꯃꯨꯛ ꯍꯥꯞꯄꯣ꯫ ꯑꯃꯗ ꯑꯃꯨꯛ ꯍꯥꯞꯀꯦꯀꯣ꯫ ꯁꯤꯁꯨ ꯑꯃꯨꯛ ꯐꯖꯕ, ꯁꯤꯁꯨ ꯑꯃꯨꯛ ꯐꯖꯕ ꯇꯧꯔꯤꯁꯦ꯫ ꯏꯅꯝꯃ, ꯑꯩ ꯑꯃꯗꯨꯅ ꯑꯣꯏꯅ ꯀꯩꯅꯣ ꯇꯧꯔꯒꯦ꯫ ꯑꯃꯗ ꯑꯣꯏꯅ ꯇꯧꯔꯣ, ꯑꯃꯗꯨꯅ ꯁꯦꯠꯁꯦ꯫ ꯇꯨ ꯌꯦꯡꯉꯨꯅꯦ, ꯐꯣꯇꯣꯁꯤꯗ ꯌꯦꯡꯉꯨꯅꯦ꯫ ꯎꯕ꯭ꯔꯥ?